ꯃꯇꯝꯗꯣ ꯉꯁꯤꯁꯨ ꯈꯪꯍꯧꯗ ꯅꯤꯡꯁꯤꯡꯂꯛꯏ꯫ ꯊꯃꯣꯏꯗ ꯇꯥꯈꯤꯕ ꯃꯃꯤ ꯑꯁꯤꯕꯨ ꯀꯔꯝꯅꯗꯤ ꯀꯣꯛꯀꯅꯤ? ꯅꯪ ꯑꯩ ꯅꯨꯡꯁꯤ ꯋꯥꯁꯛ ꯀꯌꯥ ꯁꯛꯃꯤꯟꯅꯗꯨꯅ, ꯅꯨꯡꯁꯤꯒꯤ ꯄꯟꯊꯨꯡ ꯌꯧꯅ ꯆꯠꯃꯤꯟꯅꯁꯤ ꯍꯥꯏꯗꯨꯅ ꯑꯁꯥ ꯀꯌꯥꯒ ꯂꯣꯏꯅꯅ, ꯑꯗꯨꯕꯨ ꯉꯁꯤꯗꯤ ꯅꯪꯅ ꯆꯦꯛꯂꯥꯒꯤ ꯁꯛꯂꯣꯟ ꯂꯧꯗꯨꯅ ꯃꯐꯝ ꯈꯪꯗ ꯎꯕ ꯐꯪꯗꯅ ꯂꯩꯈ꯭ꯔꯕꯗ, ꯉꯁꯤꯗꯤ ꯅꯥꯏꯇꯣꯝ ꯇꯥꯔꯕ ꯃꯄꯥꯝ ꯌꯥꯎꯗ ꯅꯤꯡꯕ ꯀꯥꯏꯔꯕ ꯑꯩꯅ ꯅꯤꯡꯉꯝꯗ ꯑꯋꯥ ꯄꯣꯠꯂꯨꯝ ꯄꯨꯗꯨꯅ ꯃꯥꯏꯊꯣꯡ ꯃꯀꯥ ꯂꯥꯝꯕꯁꯨ ꯉꯝꯗꯅ ꯉꯁꯤꯁꯨ ꯅꯪꯕꯨ ꯑꯃꯨꯛ ꯍꯜꯂꯛꯈꯤꯅꯤ ꯍꯥꯏꯕꯒꯤ ꯑꯁꯥꯗ ꯑꯩ ꯅꯪꯕꯨ ꯉꯥꯏꯔꯤꯌꯦ꯫ ꯉꯁꯤꯁꯨ ꯑꯩ ꯅꯪꯕꯨ ꯉꯥꯏꯔꯤꯌꯦ꯫